ꯃꯇꯝ ꯑꯃꯒꯤ ꯋꯥꯔꯤꯅꯤ. ꯃꯇꯝ ꯑꯁꯤꯗ ꯆꯥꯎꯔꯕ ꯂꯩꯄꯥꯛ ꯑꯃꯗ ꯅꯤꯡꯊꯧ ꯑꯃꯅ ꯉꯥꯛꯇꯨꯅ ꯄꯥꯜꯂꯝꯃꯤ. ꯅꯤꯡꯊꯧ ꯑꯁꯤꯒꯤ ꯅꯨꯄꯤꯗꯤ ꯉꯟꯅ ꯁꯤꯈꯤꯔꯝꯃꯤ. ꯃꯍꯥꯛꯀꯤ ꯃꯆꯥꯅꯨꯄꯥ 2 ꯂꯩꯔꯝꯃꯤ. ꯅꯤꯡꯊꯧ ꯑꯁꯤꯁꯨ ꯃꯍꯥꯛꯀꯤ ꯄꯨꯟꯁꯤ ꯆꯦꯡꯖꯦꯜ ꯂꯣꯏꯔꯗꯨꯅ ꯁꯤꯈꯤꯔꯝꯃꯤ. ꯀꯣꯅꯨꯡ ꯑꯁꯤꯗ ꯅꯤꯡꯊꯧ ꯑꯁꯤꯅ ꯊꯝꯕꯤꯔꯝꯕ ꯃꯆꯥꯅꯨꯄꯥ 2 ꯑꯁꯤꯒꯤ ꯃꯃꯤꯡꯅ ꯑꯍꯜꯅ ꯂꯤꯛꯂꯥꯏ ꯀꯧꯔꯝꯃꯤ, ꯑꯗꯨꯒ ꯑꯇꯣꯟꯕꯒꯤꯅ ꯀꯣꯏꯔꯦꯡ ꯍꯥꯏꯅ ꯀꯧꯔꯝꯃꯤ. ꯃꯈꯣꯏ 2ꯒꯤ ꯅꯨꯄꯤꯁꯨ ꯂꯣꯏꯅ ꯂꯩꯔꯝꯃꯤ. ꯅꯤꯡꯊꯧ ꯂꯤꯛꯂꯥꯏꯅ ꯃꯅꯥꯎ ꯀꯣꯏꯔꯦꯡꯕꯨ ꯌꯦꯡꯗꯨꯅ ꯑꯁꯨꯝꯅ ꯍꯥꯏ: "ꯏꯌꯥꯝꯕꯒꯤ ꯀꯣꯏꯔꯦꯡ, ꯉꯁꯤꯗꯤ ꯅꯌꯥꯝꯕ ꯑꯩꯒ ꯄꯨꯟꯅ ꯋꯥꯐꯝ ꯑꯃ ꯇꯥꯟꯅꯗꯕ ꯌꯥꯗ꯭ꯔꯦ. ꯑꯩꯈꯣꯏꯕꯨ ꯄꯣꯛꯄꯤꯕ ꯏꯄꯥ ꯅꯤꯡꯊꯧꯁꯨ ꯃꯍꯥꯛꯀꯤ ꯃꯇꯝ ꯂꯣꯏꯗꯨꯅ ꯅꯣꯡꯒꯥꯈ꯭ꯔꯦꯗꯣ. ꯍꯧꯖꯤꯛꯇꯤ ꯅꯤꯡꯊꯧ ꯐꯝꯕꯥꯜ ꯑꯁꯦ ꯏꯍꯥꯡ ꯍꯥꯡꯗꯨꯅ ꯂꯩꯔꯤ. ꯑꯗꯨꯅ ꯅꯌꯥꯝꯕ ꯑꯩꯅ ꯅꯤꯡꯊꯧ ꯐꯝꯕꯥꯜ ꯑꯁꯤꯗ ꯐꯝꯗꯨꯅ ꯆꯥꯎꯔꯕ ꯂꯩꯄꯥꯛ ꯑꯁꯤꯒꯤ ꯅꯤꯡꯊꯧ ꯑꯣꯏꯔꯒꯦꯀꯣ." ꯀꯣꯏꯔꯦꯡ ꯑꯁꯤ ꯌꯥꯝꯅ ꯃꯕꯨꯛꯆꯦꯜ ꯐꯠꯇꯕ ꯅꯤꯡꯊꯧꯒꯤ ꯃꯆꯥ ꯑꯃꯈꯛ ꯑꯣꯏꯔꯝꯃꯤ. ꯑꯗꯨꯒ ꯃꯍꯥꯛꯀꯤ ꯅꯨꯄꯤ ꯊꯣꯏꯆꯥꯁꯨ ꯌꯥꯝꯅ ꯐꯠꯇꯕ ꯅꯨꯄꯤ ꯑꯃꯅꯤ. ꯀꯣꯏꯔꯦꯡꯅ ꯃꯌꯥꯝꯕꯅ ꯍꯥꯏꯔꯤꯕ ꯋꯥꯐꯝ ꯑꯗꯨꯒꯤ ꯃꯊꯛꯇ ꯍꯦꯛꯇ ꯃꯆꯤꯟ ꯈꯨꯝꯂꯨꯕꯗꯤ ꯉꯝꯂꯝꯗꯦ. ꯃꯍꯥꯛꯅ ꯆꯤꯟꯕꯥꯜꯗ ꯑꯐꯕ ꯁꯥꯗꯨꯅ ꯑꯁꯨꯝꯅ ꯈꯨꯝꯃꯤ: "ꯏꯌꯥꯝꯕꯅ ꯑꯍꯜꯅꯤ. ꯏꯌꯥꯝꯕꯅ ꯍꯥꯟꯅ ꯅꯤꯡꯊꯧ ꯑꯣꯏꯕ ꯍꯥꯏꯕꯁꯦ ꯍꯧꯅꯁꯥꯅꯤ. ꯅꯅꯥꯎꯍꯣꯏꯒꯤꯗꯤ ꯀꯔꯤꯁꯨ ꯑꯀꯥꯏꯕ ꯂꯩꯖꯗꯦ. ꯏꯌꯥꯝꯕꯒꯤ ꯑꯄꯥꯝꯕꯅ ꯅꯅꯥꯎꯍꯣꯏꯒꯤꯁꯨ ꯑꯄꯥꯝꯕ ꯑꯣꯏꯖꯔꯤꯕꯅꯤ. ꯑꯗꯨꯅꯤꯗꯅ ꯅꯌꯥꯝꯕꯕꯨ ꯅꯤꯡꯕ ꯃꯅꯥꯎ ꯅꯨꯄꯥ ꯍꯥꯏꯕꯁꯦ. ꯑꯩꯈꯣꯏꯗꯤ ꯅꯤꯡꯊꯧꯁꯤꯡꯒꯤ ꯃꯆꯥ ꯃꯁꯨꯅꯤ. ꯑꯗꯨꯅ ꯃꯇꯝ ꯂꯩꯕ ꯈꯤꯕꯤꯛꯇ ꯄꯨꯛꯆꯦꯜ ꯑꯁꯦ ꯌꯥꯝꯅ ꯆꯥꯎꯊꯣꯛꯄ ꯇꯥꯏ. ꯑꯩꯍꯥꯛꯇꯒꯤ ꯌꯦꯡꯗꯨꯅ ꯊꯕꯛ ꯑꯃꯠꯇ ꯇꯧꯕ ꯌꯥꯗꯦ. ꯏꯌꯥꯝꯕꯅ ꯍꯥꯏꯕꯤꯕ ꯈꯨꯗꯤꯡꯃꯛ ꯅꯅꯥꯎ ꯂꯣꯏꯅ ꯈꯪꯖꯩ. ꯑꯗꯨꯕꯨ ꯏꯌꯥꯝꯕ, ꯅꯅꯥꯎꯍꯣꯏꯅ ꯍꯥꯏꯅꯤꯡꯕ ꯋꯥꯐꯝ ꯑꯃꯗꯤ ꯂꯩꯖꯔꯤꯗꯣ. ꯍꯥꯏꯌꯨꯅꯦ, ꯀꯔꯤ ꯋꯥꯐꯝꯅꯣ? ꯆꯤꯡꯅꯕ ꯂꯩꯇꯅ ꯍꯦꯛꯇ ꯍꯥꯏꯌꯨ." "ꯀꯩꯁꯨ ꯂꯩꯕ ꯋꯥꯐꯝꯕꯨꯗꯤ ꯅꯠꯇꯦꯗ. ꯍꯦꯛꯇ ꯍꯪꯒꯠꯆꯔꯒꯦ. ꯏꯌꯥꯝꯕꯅ ꯅꯤꯡꯊꯧ ꯈꯨꯕꯝ ꯄꯥꯏꯕꯤꯒꯗꯧꯔꯤꯕ ꯑꯁꯤꯕꯨ ꯄꯨꯟꯅ ꯆꯍꯤ ꯀꯌꯥꯅꯣ?" "ꯑꯗꯨ ꯑꯣꯏꯔꯦ. ꯏꯌꯥꯝꯕꯒꯤ ꯍꯛꯆꯥꯡ, ꯏꯌꯥꯝꯕꯒꯤ ꯄꯥꯡꯒꯜ ꯊꯧꯅꯥ ꯑꯁꯤꯅ ꯀꯜꯂꯤꯕ ꯃꯈꯩꯗꯤ ꯅꯤꯡꯊꯧ ꯈꯨꯕꯝ ꯑꯁꯤ ꯄꯥꯏꯗꯨꯅ ꯃꯤꯌꯥꯝꯒꯤ ꯌꯥꯏꯐꯅꯕꯁꯤꯡ ꯍꯣꯠꯅꯔꯝꯒꯦ ꯍꯥꯏꯅ ꯈꯜꯂꯤ." ꯀꯣꯏꯔꯦꯡꯗꯤ ꯃꯌꯥꯝꯕꯒꯤ ꯋꯥꯐꯝ ꯑꯁꯤꯗ ꯃꯄꯨꯛꯅꯤꯡꯗ ꯁꯥꯎꯅꯤꯡꯕꯅ ꯂꯣꯏꯈ꯭ꯔꯦ. ꯃꯍꯥꯛꯀꯤ ꯃꯕꯨꯛꯅꯤꯡꯗ ꯈꯜꯂꯤ: "ꯀꯔꯤ ꯍꯥꯏꯕ? ꯃꯍꯥꯛꯀꯤ ꯍꯛꯆꯥꯡꯅ ꯐꯔꯤꯕ ꯃꯈꯩ ꯅꯤꯡꯊꯧ ꯈꯨꯕꯝ ꯑꯁꯤ ꯄꯥꯏꯒꯦ ꯍꯥꯏꯕ? ꯅꯪꯅ ꯑꯗꯨꯝ ꯄꯥꯏꯗꯨꯅ ꯂꯩꯈ꯭ꯔꯕꯗꯤ ꯑꯩꯗꯤ ꯀꯝꯗꯧꯕ? ꯅꯤꯡꯊꯧ ꯃꯆꯥ ꯑꯃ ꯑꯣꯏꯔꯨꯔꯒ ꯅꯤꯡꯊꯧ ꯑꯣꯏꯕ ꯐꯪꯗꯅ ꯑꯗꯨꯃꯛ ꯇꯣꯛꯂꯗ꯭ꯔꯥ?" ꯃꯌꯥꯝꯕꯕꯨ ꯌꯦꯡꯗꯨꯅ ꯇꯞꯅ ꯑꯃꯨꯛ ꯍꯥꯏꯖꯩ: "ꯏꯌꯥꯝꯕꯒꯤ ꯋꯥꯈꯜꯂꯣꯟꯕꯨ ꯅꯅꯥꯎ ꯑꯩꯅ ꯊꯥꯖꯩ. ꯅꯤꯡꯊꯧ ꯈꯨꯕꯝ ꯄꯥꯏꯗꯨꯅ ꯂꯩꯄꯥꯛ ꯑꯁꯤꯒꯤ ꯁꯦꯕꯥꯕꯨ ꯃꯇꯣꯂꯣꯝꯅ ꯇꯧꯕ ꯉꯝꯕ ꯑꯣꯏꯕꯤꯌꯨ." ꯑꯁꯨꯝꯅ ꯍꯥꯏꯔꯝꯂꯒ ꯀꯣꯏꯔꯦꯡꯗꯨ ꯃꯐꯝ ꯑꯗꯨꯗꯒꯤ ꯊꯨꯅ ꯌꯥꯡꯅ ꯊꯣꯛꯈꯤꯔꯝꯃꯤ. ꯅꯤꯡꯊꯧ ꯂꯤꯛꯂꯥꯏꯒꯤ ꯃꯅꯥꯛꯇ ꯃꯍꯥꯛꯀꯤ ꯅꯨꯄꯤ ꯂꯝꯖꯤꯡꯕꯤ ꯑꯗꯨ ꯆꯪꯂꯛꯏ. ꯈꯣꯏꯖꯤꯈꯥꯗ ꯊꯥꯕꯨꯝ 9-10 ꯁꯨꯔꯕ ꯇꯥꯏꯕꯪ ꯅꯋꯥ ꯑꯃ ꯌꯥꯎꯗꯨꯅ ꯂꯩꯔꯤꯕ ꯃꯤꯁꯛ ꯑꯃꯅꯤ. ꯂꯝꯖꯤꯡꯕꯤꯅ ꯃꯄꯨꯔꯣꯏꯕꯕꯨ ꯌꯦꯡꯗꯨꯅ ꯍꯥꯏꯖꯩ: "ꯏꯅꯥꯎ ꯀꯣꯏꯔꯦꯡ ꯂꯥꯛꯂꯝꯂꯤꯕꯁꯦ ꯀꯔꯤ ꯋꯥꯐꯝ ꯍꯥꯏꯔꯝꯂꯤꯕꯅꯣ?" "ꯅꯤꯡꯊꯧ ꯑꯣꯏꯕꯒꯤ ꯃꯇꯥꯡꯗ ꯏꯆꯤꯜ ꯏꯅꯥꯎ ꯑꯗꯨ ꯋꯥꯔꯤ ꯁꯥꯟꯅꯔꯝꯕꯅꯤꯗ." "ꯑꯣ, ꯀꯔꯤ ꯍꯥꯏꯅꯈ꯭ꯔꯕꯒꯦ? ꯃꯍꯥꯛꯅ ꯑꯃꯨꯛ ꯀꯔꯤ ꯍꯥꯏꯔꯤꯕ?" "ꯃꯍꯥꯛꯇꯤ ꯃꯌꯥꯝꯕ ꯑꯩꯅ ꯍꯥꯏꯕ ꯋꯥꯐꯝ ꯈꯨꯗꯤꯡꯃꯛꯇ ꯍꯣꯏ ꯍꯥꯏꯅ ꯏꯟꯕ ꯏꯅꯥꯎꯅꯤ. ꯃꯕꯨꯛ ꯃꯄꯥꯎ ꯑꯣꯟꯊꯣꯛꯅ ꯐꯈ꯭ꯔꯕ. ꯑꯩꯅ ꯑꯩꯒꯤ ꯄꯥꯡꯒꯜ ꯊꯧꯅꯥ ꯑꯁꯤꯅ ꯍꯦꯛ ꯉꯝꯂꯤꯕ ꯃꯈꯩꯗꯤ ꯂꯩꯄꯥꯛ ꯑꯁꯤꯒꯤ ꯅꯤꯡꯊꯧ ꯑꯣꯏꯗꯨꯅ ꯃꯤꯌꯥꯝꯒꯤ ꯐꯅꯅꯕ ꯇꯧꯒꯅꯤ ꯍꯥꯏꯅ ꯍꯥꯏꯕꯗ ꯃꯍꯥꯛꯅꯁꯨ ꯍꯔꯥꯎ ꯍꯔꯥꯎꯅ ꯌꯥꯔꯝꯃꯤ." "ꯀꯔꯤ ꯋꯥꯅꯤ ꯍꯥꯏꯕꯒꯤ ꯃꯗꯨꯗꯤ? ꯅꯪꯒꯤ ꯋꯥꯐꯝ ꯑꯗꯨꯗꯤ ꯆꯠꯅꯕ ꯌꯥꯕ ꯋꯥꯐꯝ ꯅꯠꯇꯦ. ꯏꯀꯨꯕꯣꯛ ꯅꯤꯡꯊꯧ ꯑꯗꯨꯅ ꯊꯝꯕꯤꯔꯝꯂꯤꯕ ꯑꯁꯦ ꯅꯈꯣꯏ ꯑꯅꯤꯇꯅꯤ. ꯅꯤꯡꯊꯧ ꯈꯨꯕꯝ ꯑꯁꯦ ꯅꯍꯥꯛꯇꯪꯒꯤ ꯅꯠꯇꯦ, ꯀꯥꯎꯕ꯭ꯔꯥ? ꯅꯪꯅ ꯄꯨꯟꯁꯤ ꯆꯨꯞꯄ ꯈꯨꯕꯝ ꯑꯁꯤꯕꯨ ꯀꯣꯟꯗꯨꯅ ꯂꯩꯔꯕꯗꯤ ꯅꯅꯥꯎ ꯑꯁꯤꯅ ꯀꯔꯝꯕ ꯃꯇꯝꯗ ꯅꯤꯡꯊꯧ ꯑꯣꯏꯕ ꯐꯪꯒꯅꯤ? ꯃꯍꯥꯛꯁꯨ ꯅꯤꯡꯊꯧꯒꯤ ꯃꯆꯥ ꯑꯃ ꯑꯣꯏꯔꯨꯕꯅꯤꯅ ꯅꯤꯡꯊꯧ ꯁꯣꯏꯗꯅ ꯑꯣꯏꯅꯤꯡꯂꯝꯒꯅꯤ." "ꯅꯨꯄꯤ, ꯅꯪꯅ ꯍꯥꯏꯔꯤꯕ ꯋꯥꯐꯝ ꯑꯗꯨ ꯆꯨꯝꯃꯤ. ꯑꯗꯨꯕꯨ ꯃꯌꯥꯝꯕ ꯑꯩꯅꯁꯨ ꯍꯧꯖꯤꯛ ꯍꯥꯏꯔꯨꯕ ꯃꯇꯝꯗ ꯃꯍꯥꯛꯅ ꯆꯤꯡꯅꯕ ꯑꯃꯠꯇ ꯂꯩꯇꯅ ꯍꯣꯏ ꯍꯥꯏꯅ ꯌꯥꯔꯝꯂꯤꯕ ꯑꯁꯤꯅꯤ." "ꯍꯣꯏꯁꯦ, ꯐꯔꯦ. ꯑꯩꯁꯨ ꯋꯥꯐꯝ ꯑꯃꯠꯇ ꯍꯥꯏꯖꯒꯦ ꯍꯥꯏꯗꯨꯅ ꯂꯥꯛꯄꯅꯤ." "ꯀꯔꯤ ꯋꯥꯅꯣ? ꯅꯪꯒꯤꯕꯨ ꯀꯔꯤ ꯋꯥꯠꯂꯕꯒꯦ? ꯈꯣꯏꯖꯤꯈꯥꯗ ꯌꯥꯎꯔꯤꯕ ꯑꯩꯈꯣꯏ ꯑꯅꯤꯒꯤ ꯏꯆꯥꯁꯦ ꯀꯨꯏꯔꯔꯣꯏ ꯇꯥꯏꯕꯪꯗ ꯐꯥꯎꯔꯛꯀꯗꯕ. ꯃꯁꯤꯅ ꯅꯪ ꯑꯩꯒꯤ ꯏꯍꯥꯟ ꯍꯥꯟꯅ ꯐꯪꯖꯕ ꯏꯆꯥ ꯑꯣꯏꯒꯗꯧꯔꯤꯕꯅꯤ. ꯍꯟꯗꯛ ꯃꯔꯛ ꯑꯁꯦ ꯏꯄꯥꯝ ꯂꯝꯗꯝ ꯑꯗꯨꯕꯨ ꯃꯪꯂꯥꯟꯗ ꯇꯣꯏꯅ ꯎꯔꯝꯃꯤ. ꯑꯃꯨꯛꯇ ꯆꯠꯂꯨꯒꯦ ꯍꯥꯏꯕꯕꯨ ꯅꯪꯒꯤ ꯍꯧꯖꯤꯛ ꯑꯣꯏꯔꯤꯕ ꯐꯤꯕꯝ ꯑꯁꯤꯗ ꯆꯠꯄꯗꯣ ꯅꯨꯡꯉꯥꯏꯔꯣꯏꯗ."
Nangna ima pabungbu uninglagana ai mi thaduna kauhange dolai tongduna chatpado nangonda hena wagani phare ima pabungbu oina kaubiro asumna hainaduna makhoi ani leirami somdana koirengna mahaki nupi thoisada pau pumba tamlami thoichadi wafam adubu tabada yamna saurami mahakna hairei nangbu nuparo nayambaduna adugumba wafamdo hairaga karigi nangna hoi haina yaramlibano nang sibo ayoko macharo nangna sugamna pukchel chawa pamliba sibo karigino nupi iyambana haiba wafam aduda hangatna khumlubado tanbagini ai su ningtong machani karigidi ningthawoiba pamloi pame haiduna adumna leiraga karamba matamda ningthawoiba phangani nayamba sina ahaloi silaklaba matam adudadi nangsu ahaloiragani matamduda karamna ningthawoigani amaromda icha singkisu khandaba yadabani hoine nangna hairiba khudingmakto loina chumi iyambagi mafamda hoi haina hairamba tarabasu aikhoi anina lawo masinba taredana nupa aidi haibidi haisani ningthau khuba mase yamna thuna munnanaba nangna phamnanaba honasi hey madudi thumali khara tapna khanasi tapna khanaduna leiba yabagi matam natre ai singe aina loina singe aina sinba asidabu nangna yabiyo masibu oirabadi yamna laina ningthawoiba ngamgani pukjel fattabi thoichana mahaki mapuroibada fattaba wafam kaya main sinduna mabukning olhanduna thauna ama pirami masina maram oiduna koirengna mayamba ningthau amadi matai malamjingbi anibu hananaba thaurang tawba horaklami numidangi matam amakhakni matam asida ningthau liklai amadi mahaki nupi lamjingbi makhoi anigi naungna phangjariba machanupi adubu konduna wari watai saduna leirami ichase lepak asigi Rajkumari haibado oirabani ko oirabani ichase nupi oiba tarabasu mapa aina matik chana mahai masing tamhangani nupa amadagi tadana mathauna lehangani aidi pamjade nupi haiba asidi thotna wadabane madugi matam natrene he hojiki matam ase mi yamna phanadre maduna aina hairibase ichalin thoi ngambise khayada masak phajaribano ke mauragata leiragana hena amukke hena masak phajagadoribane ahing sigi matam asida ningthaugi manaw nupa koirengna makhuta thanga mapaiduna konung manungda leiba mioi singbu loina hatpa horami manai nupi amakhakna ningthau amadi leimagi kada hauna lonchat kaiduna yamna pakhatna changlami aduga haijai iningthau kari le nangna adu pakhatliba aduna iningthaugi nanaw nupa koirengna lammi mayam ama khumduna konung asida leiba iningthaugi mioi khudingmakbu thangna mangakaktuna thangna thinduna halhori iningthau amasung leima amadi Rajkumari asibusu hatkani haihawi wafam ase tabada ningthau amadi lamjingbidi angakpana loikhirami ningthauna hairei kari haiba aigi inawmakna aibu hatnanaba thaurang tawre haiba lamjingbina amuk hai ningthau khubam asibu pambagi mihubagi soidana oirumgani nate aikhoi pumbabu siba taribro manai nupi aduna hairei konung manung yausilakle panthabagi matam natre hujik leimana mapuroibabu yengduna hai icha asibu siba taradro karisu khangjadriba ichani icha se siba yade inaw nupabu aina lanthengnake nahakna thantana karamna lanthengnagani aisu yauge ningthau amadi mahaki nupina ngaihak wakhal tawraba tungda manai nupi adubu yengduna lamjingbina hairei tathon nang supumna makse uraba natra taibangda phaurakpa numit humni ta suribi aigi ichagi thawaidi mangba yar nangna mukta khallo nangna icha hasibu puduna mafam khangdana lotkhru mafam asida makhoiga lanthengna hauraki hayeng tungda icha nupi linthoi nganbi asina chawba mapung pharaklaba kanda mama mapa aikhoigi lamunbu singhalao ningthauna amuk hairei angang ase puduna nang thuna mafam ase thadoktuna chatkhro asong manarak lamhang phauduna taibang kana uhandana chenkro icha nupigi thawaibu
ꯅꯪꯅ ꯀꯜꯂꯛꯑꯣ ꯃꯅꯥꯏ ꯅꯨꯄꯤ ꯇꯊꯣꯠꯇꯨ ꯃꯄꯨ ꯅꯤꯡꯊꯧ ꯑꯃꯗꯤ ꯂꯩꯃ ꯑꯅꯤꯅ ꯍꯥꯏꯔꯤꯕ ꯋꯥꯐꯝ ꯑꯗꯨꯗ ꯍꯤꯛꯇꯣꯛꯄ ꯉꯝꯗ꯭ꯔꯗꯨꯅ ꯍꯣꯏ ꯍꯥꯏꯅ ꯌꯥꯔꯝꯃꯤ ꯔꯥꯖꯀꯨꯃꯥꯔꯤ ꯑꯗꯨꯕꯨ ꯐꯤꯒꯥꯎ ꯁꯥꯅ ꯅꯤꯔꯝꯃꯤ ꯂꯝꯖꯤꯡꯕꯤꯅ ꯃꯃꯤꯠꯇꯒꯤ ꯃꯄꯤ ꯀꯌꯥ ꯑꯃ ꯁꯤꯟꯊꯗꯨꯅ ꯃꯆꯥꯅꯨꯄꯤꯕꯨ ꯄꯤꯊꯣꯛꯂꯝꯃꯤ ꯃꯆꯤꯟꯗ ꯇꯞꯅ ꯁꯣꯜꯂꯤ ꯑꯩꯅ ꯏꯆꯥꯕꯨ ꯄꯨꯗꯨꯅ ꯂꯣꯠꯈꯤꯕ ꯌꯥꯏ ꯑꯗꯨꯕꯨ ꯐꯠꯇ꯭ꯔꯕ ꯏꯅꯥꯎꯅꯨꯄꯥꯅ ꯑꯩꯕꯨ ꯁꯣꯏꯗꯅ ꯑꯃꯨꯛ ꯊꯤꯔꯛꯀꯅꯤ ꯃꯗꯨꯒꯤ ꯃꯍꯨꯠꯇ ꯑꯩꯒꯤ ꯊꯋꯥꯏꯕꯨ ꯊꯥꯔꯒ ꯏꯆꯥꯒꯤ ꯊꯋꯥꯏꯕꯨꯅ ꯍꯤꯡꯍꯧꯕꯅ ꯐꯩ ꯏꯃꯥꯒꯤ ꯂꯤꯟꯊꯣꯏ ꯉꯝꯕꯤ ꯉꯁꯤꯗꯒꯤꯗꯤ ꯏꯃꯥ ꯏꯆꯥ ꯑꯃꯨꯛ ꯈꯩꯅꯔꯁꯤꯀꯣ ꯏꯆꯥꯕꯨ ꯀꯨꯏꯅ ꯅꯥꯎꯀꯣꯜꯂꯛꯇꯦ ꯍꯥꯏꯗꯨꯅ ꯏꯃꯥ ꯄꯥꯕꯨꯡꯕꯨ ꯋꯥꯔꯧꯕ ꯇꯧꯒꯅꯨꯀꯣ ꯅꯨꯄꯤ ꯃꯗꯨꯒꯤ ꯃꯇꯝ ꯅꯠꯇ꯭ꯔꯦꯅꯦ ꯃꯈꯣꯜꯁꯦ ꯅꯛꯅ ꯇꯥꯁꯤꯜꯂꯛꯂꯦ ꯃꯍꯥꯛꯄꯨ ꯆꯠꯍꯟꯈ꯭ꯔꯁꯤꯅꯦ ꯇꯊꯣꯠꯅ ꯔꯥꯖꯀꯨꯃꯥꯔꯤ ꯑꯗꯨꯕꯨ ꯄꯨꯗꯨꯅ ꯀꯣꯅꯨꯡꯒꯤ ꯑꯔꯣꯟꯕ ꯂꯝꯕꯤ ꯑꯃꯗ ꯐꯥꯎ ꯐꯥꯎꯗꯨꯅ ꯆꯠꯈꯤꯔꯝꯃꯤ ꯁꯣꯝꯗꯅ ꯀꯣꯏꯔꯦꯡꯅ ꯑꯁꯨꯝ ꯃꯤ ꯍꯥꯠꯇꯨꯅ ꯂꯥꯛꯄ ꯑꯁꯤꯅ ꯑꯔꯣꯏꯕꯗ ꯃꯌꯥꯝꯕ ꯑꯃꯗꯤ ꯃꯇꯩꯃ ꯑꯅꯤꯅ ꯂꯩꯔꯤꯕ ꯃꯐꯝ ꯑꯗꯨꯗ ꯌꯧꯁꯤꯜꯂꯛꯂꯝꯃꯤ ꯂꯤꯛꯂꯥꯏꯅ ꯍꯥꯏ ꯏꯌꯥꯝꯕꯒꯤ ꯀꯣꯏꯔꯦꯡ ꯅꯪꯅ ꯉꯁꯤ ꯇꯧꯔꯤꯕ ꯃꯑꯣꯡ ꯑꯁꯤꯕꯨ ꯀꯔꯤꯅꯣ ꯅꯪꯅ ꯈꯜꯂꯤꯕ ꯋꯥꯈꯜ ꯑꯁꯤꯕꯨ ꯀꯔꯤꯅꯣ ꯋꯥꯍꯪ ꯑꯗꯨ ꯍꯪꯕꯒꯤ ꯃꯇꯝ ꯍꯦꯟꯈ꯭ꯔꯦ ꯄꯨꯝꯅꯃꯛ ꯑꯁꯦ ꯑꯩ ꯑꯃꯗꯤ ꯑꯩꯒꯤ ꯅꯨꯄꯤꯒꯅ ꯀꯨꯞꯅ ꯋꯥ ꯈꯟꯅꯔꯕ ꯃꯇꯨꯡꯗ ꯇꯧꯔꯛꯄ ꯊꯕꯛꯅꯤ ꯏꯌꯥꯝꯕ ꯑꯃꯗꯤ ꯏꯇꯩꯃꯅ ꯅꯅꯥꯎ ꯑꯅꯤꯕꯨ ꯋꯥꯔꯧꯕꯤꯒꯅꯨ ꯅꯈꯣꯏ ꯑꯅꯤ ꯂꯩꯕꯅ ꯑꯩꯒꯤ ꯄꯨꯟꯁꯤ ꯑꯁꯤꯗ ꯈꯨꯔꯧ ꯑꯗꯨꯃꯛ ꯊꯥꯡꯕ ꯍꯥꯏꯕꯗꯨ ꯑꯣꯏꯔꯅꯤ ꯑꯗꯨꯅ ꯂꯥꯏꯔꯝꯂꯦꯟꯗ ꯑꯣꯏꯅ ꯏꯪꯅ ꯆꯤꯛꯅ ꯂꯩꯔꯨꯔꯣ ꯅꯠꯇꯦ ꯏꯅꯥꯎꯅ ꯈꯜꯂꯤꯕ ꯋꯥꯈꯜꯗꯨ ꯑꯣꯟꯅꯔꯦ ꯑꯩꯈꯣꯏ ꯑꯁꯦ ꯅꯪꯒꯤ ꯅꯌꯥꯝꯕꯅꯤ ꯅꯪꯒꯤ ꯅꯇꯩꯃꯅꯤ ꯅꯪꯅ ꯑꯗꯨꯝꯅ ꯇꯧꯕ ꯍꯧꯅꯗꯦ ꯅꯪꯒꯤ ꯈꯣꯡꯐꯝ ꯑꯗꯣ ꯌꯥꯝꯅ ꯊꯨꯅ ꯍꯟꯗꯣꯛꯎ ꯆꯪꯁꯤꯟꯈ꯭ꯔꯕ ꯂꯥꯟꯐꯝꯗ ꯀꯔꯤꯒꯤ ꯃꯥꯏ ꯂꯩꯗꯨꯅ ꯑꯃꯨꯛ ꯍꯟꯒꯅꯤ ꯑꯉꯝꯕ ꯍꯥꯠꯄ ꯇꯥꯕꯅꯤ ꯆꯠꯂꯝꯂꯣꯀꯣ ꯑꯁꯤ ꯍꯥꯏꯗꯨꯅ ꯃꯈꯨꯠꯇ ꯄꯥꯏꯔꯤꯕ ꯊꯥꯡꯁꯥꯡ ꯑꯗꯨ ꯊꯥꯡꯒꯠꯇꯨꯅ ꯃꯌꯥꯝꯕ ꯅꯤꯡꯊꯧꯒꯤ ꯃꯉꯛ ꯑꯗꯨꯕు ꯊꯕꯠ ꯀꯛꯂꯝꯃꯤ ꯑꯗꯨꯒ ꯃꯇꯩꯃꯒꯤ ꯃꯀꯣꯛ ꯑꯗꯨꯕꯨꯁꯨ ꯀꯛꯂꯝꯃꯤ ꯅꯤꯡꯊꯧ ꯂꯤꯛꯂꯥꯏ ꯑꯃꯗꯤ ꯂꯝꯖꯤꯡꯕꯤ ꯃꯈꯣꯏ ꯑꯅꯤ ꯃꯐꯝ ꯑꯗꯨꯗ ꯁꯤꯗꯨꯅ ꯇꯥꯔꯤ ꯃꯌꯥꯝꯕ ꯑꯃꯗꯤ ꯃꯇꯩꯃ ꯑꯅꯤꯕꯨ ꯍꯥꯠꯂꯕꯗ ꯀꯣꯏꯔꯦꯡꯗꯨ ꯌꯥꯝꯅ ꯍꯔꯥꯎꯔꯝꯃꯤ ꯃꯍꯥꯛꯅ ꯍꯥꯏꯖꯩ ꯑꯩ ꯄꯦꯜꯂꯦ ꯑꯩꯅ ꯄꯥꯝꯖꯕꯗꯣ ꯅꯤꯡꯕ ꯊꯨꯡꯂꯦ ꯏꯈꯨꯠ ꯑꯁꯤꯅ ꯃꯈꯣꯏ ꯑꯅꯤꯕꯨ ꯍꯥꯠꯂꯦ ꯍꯧꯖꯤꯛꯇꯤ ꯆꯥꯎꯔꯕ ꯂꯩꯄꯥꯛ ꯑꯁꯤꯒꯤ ꯅꯤꯡꯊꯧꯕꯨ ꯑꯩꯅ ꯑꯣꯏꯕ ꯌꯥꯔꯒꯅꯤ ꯂꯩꯄꯥꯛ ꯑꯁꯤꯒꯤ ꯅꯤꯡꯊꯧ ꯑꯩꯅ ꯑꯣꯏꯔꯒꯅꯤ ꯊꯣꯏꯆꯥꯁꯨ ꯃꯄꯨꯔꯣꯏꯕꯒꯤ ꯃꯅꯥꯛꯇ ꯆꯪꯁꯤꯜꯂꯛꯇꯨꯅ ꯅꯣꯛꯐꯦꯠ ꯇꯧꯅ ꯍꯥꯏꯔꯛꯏ ꯑꯩꯅ ꯍꯥꯏꯗ꯭ꯔꯥ ꯑꯁꯨꯝꯅ ꯇꯧꯔꯕꯗꯤ ꯅꯪꯅ ꯁꯣꯏꯗꯅ ꯂꯩꯄꯥꯛ ꯑꯁꯤꯒꯤ ꯅꯤꯡꯊꯧ ꯑꯣꯏꯒꯅꯤ ꯍꯥꯏꯗꯅ ꯅꯪꯅ ꯍꯥꯏꯕ ꯈꯨꯗꯤꯡꯃꯛ ꯂꯣꯏꯅ ꯆꯨꯝꯃꯤ ꯅꯪꯅ ꯍꯥꯏꯕ ꯋꯥꯇꯕꯨ ꯑꯩꯅ ꯏꯜꯂꯒꯅꯤ ꯍꯧꯖꯤꯛꯇꯤ ꯅꯪꯅ ꯅꯤꯡꯊꯧ ꯑꯗꯨꯒ ꯑꯩꯅ ꯃꯍꯥꯔꯥꯅꯤ ꯀꯌꯥꯗ ꯅꯨꯡꯉꯥꯏꯈ꯭ꯔꯕ ꯅꯨꯃꯤꯠꯀꯨꯞ ꯑꯁꯦ ꯃꯁꯤꯗꯒꯤ ꯍꯦꯟꯅ ꯅꯨꯡꯉꯥꯏꯕ ꯑꯅꯤ ꯁꯨꯅ ꯂꯥꯛꯂꯔꯣꯏ ꯍꯌꯦꯡ ꯍꯥꯏꯕ ꯅꯨꯃꯤꯠ ꯑꯁꯤꯗ ꯑꯩꯒꯤ ꯂꯩꯕꯥꯛ ꯑꯁꯤꯗ ꯑꯆꯧꯕ ꯍꯔꯥꯎ ꯀꯨꯝꯍꯩ ꯑꯃ ꯄꯥꯡꯊꯣꯛꯂꯁꯤ ꯃꯗꯨꯒ ꯂꯣꯏꯅꯅ ꯑꯩꯅ ꯅꯤꯡꯊꯧꯒꯤ ꯈꯨꯕꯝꯗ ꯐꯝꯒꯦ ꯂꯥꯛꯑꯣ ꯍꯛꯆꯥꯡꯗꯣ ꯋꯥꯔꯝꯂꯒꯅꯤ ꯐꯝꯖꯥꯎꯗ ꯅꯤꯡꯊꯤꯅ ꯄꯣꯊꯥꯕꯤꯔꯔꯣ ꯀꯣꯏꯔꯦꯡ ꯑꯃꯗꯤ ꯊꯣꯏꯆꯥ ꯃꯈꯣꯏ ꯑꯅꯤꯗꯨ ꯅꯣꯛꯇꯨꯅ ꯃꯈꯣꯏꯒꯤ ꯀꯥꯗ ꯆꯪꯈꯤꯔꯝꯃꯤ ꯃꯊꯪꯒꯤ ꯅꯨꯃꯤꯠꯇꯒꯤ ꯀꯣꯏꯔꯦꯡꯅ ꯂꯩꯕꯥꯛ ꯑꯗꯨꯒꯤ ꯅꯤꯡꯊꯧ ꯑꯣꯏꯈꯤꯔꯝꯃꯤ ꯑꯗꯨꯒ ꯊꯣꯏꯆꯥꯕꯨꯅ ꯃꯍꯥꯔꯥꯅꯤ ꯑꯣꯏꯈꯤꯔꯝꯃꯤ ꯂꯩꯕꯥꯛ ꯃꯤꯌꯥꯝꯁꯤꯡꯒꯤ ꯃꯅꯨꯡꯗ ꯃꯈꯣꯏ ꯑꯅꯤꯕꯨ ꯅꯨꯡꯁꯤꯗꯕ ꯌꯦꯡꯊꯤꯕ ꯃꯤꯁꯨ ꯑꯗꯨꯛ ꯌꯥꯎꯔꯝꯃꯤ ꯅꯨꯄꯥ ꯈꯔꯅ ꯑꯁꯨꯝꯅ ꯂꯣꯟꯅ ꯋꯥꯔꯤ ꯁꯥꯅꯩ ꯑꯁꯨꯛ ꯐꯠꯇꯕ ꯅꯤꯡꯊꯧ ꯑꯁꯤꯕꯨ ꯀꯔꯤꯅꯣ ꯀꯩꯁꯨ ꯂꯩꯇꯕ ꯅꯤꯡꯊꯧ ꯈꯨꯕꯝ ꯑꯁꯤꯒꯤꯗꯃꯛ ꯃꯌꯥꯝꯕ ꯑꯃꯗꯤ ꯃꯇꯩꯃꯕꯨ ꯍꯥꯠꯄ ꯉꯝꯕ ꯃꯍꯥꯛ ꯑꯁꯦ ꯃꯤ ꯅꯠꯇꯦ ꯑꯗꯨꯅꯤꯅꯦ ꯏꯇꯥꯎ ꯑꯁꯤꯒꯨꯝꯕ ꯃꯤ ꯍꯥꯠꯄ ꯃꯤꯁꯛ ꯑꯁꯤꯅ ꯅꯤꯡꯊꯧ ꯑꯣꯏꯔꯒ ꯂꯩꯄꯥꯛ ꯑꯁꯤꯕꯨ ꯀꯔꯝꯅ ꯅꯨꯡꯉꯥꯏꯕ ꯌꯥꯏꯐꯕ ꯑꯣꯏꯒꯗꯧꯔꯤꯕꯅꯣ ꯃꯌꯥꯝꯕ ꯑꯃꯗꯤ ꯃꯇꯩꯃꯕꯨ ꯍꯥꯠꯄꯒꯤ ꯄꯥꯞꯇꯣ ꯃꯍꯥꯛ ꯁꯣꯏꯗꯅ ꯐꯪꯂꯛꯈꯤꯒꯅꯤ ꯃꯁꯛ ꯑꯁꯤ ꯀꯌꯥꯗ ꯅꯨꯡꯁꯤꯈꯤꯗ꯭ꯔꯕꯅꯣ ꯌꯦꯡꯉꯨ ꯃꯍꯥꯔꯥꯅꯤ ꯑꯁꯤꯅ ꯃꯔꯣꯜ ꯑꯃ ꯉꯛꯆꯥꯎ ꯊꯦꯛꯂꯤꯕ ꯑꯃꯔꯣꯝꯗ ꯄꯨꯝꯅꯃꯛ ꯑꯁꯦ ꯐꯠꯇꯕꯤ ꯃꯍꯥꯛꯀꯤ ꯊꯧꯏꯟꯁꯤꯟ ꯉꯥꯛꯇꯕꯨ ꯑꯣꯏꯔꯝꯒꯅꯤ ꯅꯠꯇꯦ ꯏꯇꯥꯎꯈꯣꯏ ꯅꯤꯡꯊꯧ ꯂꯤꯛꯂꯥꯏꯒꯤ ꯃꯆꯥꯅꯨꯄꯤ ꯑꯃ ꯐꯪꯖꯔꯦ ꯍꯥꯏꯅ ꯇꯧꯈꯤꯕꯗꯥꯏꯅꯦ ꯍꯣꯏꯅꯦ ꯇꯧꯈꯤꯕꯅꯤꯅꯦ ꯅꯨꯃꯤꯠ 4ꯅꯤꯃꯨꯛ ꯁꯨꯔꯝꯂꯅꯤ ꯃꯆꯥꯅꯨꯄꯤ ꯑꯗꯨꯒꯤ ꯃꯃꯤꯡꯗꯣ ꯂꯤꯟꯊꯣꯏ ꯉꯝꯕꯤ ꯀꯧꯕꯅꯤ ꯃꯍꯥꯛꯅ ꯀꯗꯥꯏꯗ ꯆꯠꯈ꯭ꯔꯕꯖꯥꯠꯅꯣ ꯑꯣ ꯄꯤꯛꯂꯤꯕ ꯑꯉꯥꯡ ꯑꯗꯨꯁꯨ ꯑꯗꯨꯃꯛ ꯐꯠꯇ꯭ꯔꯕ ꯅꯨꯄꯥ ꯑꯁꯤꯅ ꯍꯥꯠꯂꯝꯂꯒꯅꯤ ꯀꯌꯥꯗ ꯐꯠꯇ꯭ꯔꯤꯕ ꯃꯤꯁꯛꯅꯣ ꯌꯦꯡꯉꯨꯅꯦ ꯑꯗꯨꯕꯨꯗꯤ ꯐꯩ ꯐꯠꯇꯕ ꯃꯍꯥꯛ ꯑꯁꯤꯕꯨ ꯑꯉꯝꯕ ꯃꯤꯁꯛ ꯑꯃ ꯁꯣꯏꯗꯅ ꯂꯥꯛꯈꯤꯒꯅꯤ ꯃꯇꯝꯗꯨ ꯐꯥꯎꯕ ꯉꯥꯏꯕ ꯇꯥꯔꯦꯗꯅ ꯑꯁꯨꯝꯅ ꯅꯨꯃꯤꯠ ꯑꯗꯨ ꯍꯧꯖꯤꯟꯈꯤꯔꯝꯃꯤ ꯀꯣꯏꯔꯦꯡꯅ
ꯅꯤꯡꯊꯧ ꯑꯣꯏꯗꯨꯅ ꯂꯩꯕꯥꯛ ꯑꯗꯨꯗ ꯄꯥꯜꯂꯕ ꯃꯇꯨꯡꯗ ꯆꯍꯤ ꯀꯌꯥ ꯍꯧꯖꯤꯟꯈ꯭ꯔꯕ ꯃꯇꯨꯡꯗꯅꯤ꯫ ꯑꯆꯧꯕ ꯆꯤꯡꯁꯥꯡ ꯑꯃꯒꯤ ꯆꯤꯡꯈꯣꯡꯗ ꯂꯩꯕ ꯆꯤꯡꯃꯤꯅ ꯇꯥꯕ ꯈꯨꯜ ꯃꯆꯥ ꯑꯃꯈꯛꯇꯗꯅꯤ꯫ ꯍꯥꯏꯔꯤꯕ ꯆꯤꯡꯒꯤ ꯈꯨꯜ ꯑꯁꯤꯗ ꯃꯇꯝ ꯑꯃꯗ ꯀꯣꯅꯨꯡꯗ ꯃꯅꯥꯏ ꯅꯨꯄꯤ ꯑꯣꯏꯔꯝꯕ ꯇꯊꯣꯠꯅ ꯔꯥꯖꯀꯨꯃꯥꯔꯤꯕꯨ ꯌꯣꯛꯇꯨꯅ ꯂꯩꯔꯛꯈꯤꯕꯅꯤ꯫ ꯇꯊꯣꯠꯅ ꯔꯥꯖꯀꯨꯃꯥꯔꯤ ꯑꯁꯤꯕꯨ ꯌꯥꯝꯅ ꯂꯨꯅ ꯆꯥꯟꯅ ꯌꯣꯛꯂꯝꯃꯤ꯫ ꯑꯗꯨꯕꯨ ꯃꯍꯥꯛꯀꯤ ꯃꯐꯝꯗꯗꯤ ꯃꯍꯥꯛ ꯑꯁꯤ ꯅꯤꯡꯊꯧꯒꯤ ꯃꯆꯥꯅꯨꯄꯤꯅꯤ ꯍꯥꯏꯕ ꯋꯥꯐꯝ ꯑꯁꯤꯃꯗꯤ ꯈꯛ ꯍꯥꯏꯗꯣꯛꯂꯝꯗꯦ꯫ ꯅꯣꯡꯃ ꯃꯇꯥꯡ ꯆꯥꯕꯗ ꯍꯥꯏꯒꯦ ꯈꯟꯗꯨꯅ ꯂꯩꯔꯝꯃꯤ꯫ ꯇꯊꯣꯠꯅ ꯃꯆꯥꯅꯨꯄꯤ ꯁꯛꯅ ꯌꯣꯛꯂꯤꯕꯤ ꯂꯤꯟꯊꯣꯏꯉꯝꯕꯤꯕꯨ ꯊꯥꯡ ꯌꯥꯟꯅꯕ, ꯇꯦꯟ ꯀꯥꯞꯄ ꯌꯥꯝꯅ ꯇꯝꯕꯤꯔꯝꯃꯤ꯫ ꯃꯍꯥꯛꯅ ꯇꯝꯕꯤꯕ ꯑꯁꯤꯅ ꯂꯤꯟꯊꯣꯏꯉꯝꯕꯤꯁꯨ ꯊꯥꯡ ꯍꯥꯏꯕ, ꯌꯥꯟꯕ ꯑꯃꯗꯤ ꯇꯦꯟ ꯀꯥꯞꯄ ꯑꯁꯤ ꯑꯗꯨꯛꯀꯤ ꯃꯇꯤꯛ ꯍꯩꯔꯝꯃꯤ꯫ ꯅꯣꯡꯃ ꯂꯤꯟꯊꯣꯏꯉꯝꯕꯤꯅ ꯊꯥꯡ ꯍꯥꯏꯕ ꯐꯖꯅ ꯇꯝꯂꯕ ꯇꯨꯡꯗ ꯃꯪꯒꯣꯜ ꯑꯗꯨꯗ ꯐꯝꯊꯩ꯫ ꯃꯥꯏꯊꯣꯡꯗ ꯀꯥꯔꯤꯕ ꯍꯨꯃꯥꯡ ꯑꯗꯨꯕꯨ ꯇꯩꯊꯣꯛꯇꯨꯅ ꯃꯃꯥ ꯇꯊꯣꯠꯄꯨ ꯌꯦꯡꯗꯨꯅ ꯍꯥꯏ, ꯏꯃꯥꯅ ꯇꯥꯛꯄꯤꯕꯗꯒꯤ ꯃꯍꯩ ꯑꯁꯦ ꯑꯩꯅ ꯐꯖꯅ ꯍꯩꯔꯦ꯫ ꯍꯩꯔꯦ, ꯏꯆꯥꯗꯤ ꯌꯥꯝꯅ ꯍꯩꯔꯦ꯫ ꯄꯨꯝꯅꯃꯛ ꯑꯁꯤꯕꯨ ꯂꯥꯟꯊꯦꯡꯅꯕ ꯉꯝꯂꯒꯅꯤ꯫ ꯀꯅꯥꯒꯅꯣ ꯂꯥꯟꯊꯦꯡꯅꯗꯧꯔꯤꯕꯁꯤꯕꯨ ꯏꯃꯥ? ꯀꯅꯥꯒꯁꯨ ꯅꯠꯇꯦꯗ ꯏꯃꯥ, ꯅꯆꯥ ꯑꯩꯅ ꯏꯃꯥꯒꯤ ꯃꯐꯝꯗ ꯃꯇꯝ ꯀꯨꯏꯅꯒꯤ ꯃꯃꯥꯡꯗꯒꯤ ꯍꯪꯅꯤꯡꯗꯨꯅ ꯂꯩꯔꯛꯄ ꯋꯥꯐꯝ ꯑꯃ ꯂꯩꯔꯤꯌꯦ꯫ ꯋꯥꯐꯝ ꯑꯁꯤꯗ ꯇꯊꯣꯠꯇꯨ ꯄꯥꯈꯠꯆꯔꯝꯃꯤ꯫ ꯃꯍꯥꯛꯅ ꯄꯥꯈꯠꯄꯒꯤ ꯃꯔꯝꯗꯤ ꯃꯆꯥꯅꯨꯄꯤꯅ ꯃꯍꯥꯛ ꯑꯁꯤ ꯑꯌꯣꯛꯄꯅꯤ ꯍꯥꯏꯅ ꯈꯪꯈ꯭ꯔꯕ꯭ꯔꯥ ꯍꯥꯏꯅ ꯈꯟꯕꯅꯤ꯫ ꯂꯤꯟꯊꯣꯏꯉꯝꯕꯤꯅ, ꯀꯔꯤꯒꯤꯅꯣ ꯏꯃꯥ? ꯋꯥ ꯍꯪꯒꯦ ꯍꯥꯏꯔꯒ ꯇꯨꯃꯤꯟꯅ ꯂꯩꯔꯤꯗꯨꯕꯣ? ꯀꯔꯤ ꯋꯥꯅꯣ ꯍꯦꯛꯇ ꯍꯪꯉꯨ꯫ ꯀꯩꯁꯨꯕꯨꯗꯤ ꯅꯠꯇꯦꯗ, ꯏꯃꯥꯅ ꯑꯩꯉꯣꯟꯗ ꯊꯥꯡ ꯍꯥꯏꯕ, ꯌꯥꯟꯕ, ꯇꯦꯟ ꯀꯥꯞꯄ ꯑꯁꯨꯛꯀꯤ ꯃꯇꯤꯛ ꯇꯝꯕꯤꯔꯤꯕ ꯑꯁꯤꯕꯨ ꯀꯔꯤꯒꯤꯅꯣ? ꯅꯪꯕꯨ ꯃꯁꯤꯒꯨꯝꯕ ꯃꯍꯩ ꯑꯁꯤ ꯍꯩꯅꯤꯡꯗꯕ꯭ꯔꯅꯦ? ꯍꯩꯅꯤꯡꯉꯤ, ꯑꯗꯨꯕꯨ ꯃꯔꯝ ꯑꯃꯗꯤ ꯂꯩꯔꯝꯒꯅꯤ ꯍꯥꯏꯅ ꯈꯜꯂꯤ꯫ ꯍꯩꯖꯤꯟꯕ ꯈꯪꯖꯤꯟꯕꯁꯤꯗꯕꯨ ꯃꯔꯝ ꯑꯃꯃꯨꯛ ꯂꯩꯐꯝ ꯊꯣꯛꯄ꯭ꯔꯅꯦ? ꯏꯃꯥꯅ ꯑꯗꯨꯛ ꯄꯥꯝꯖꯕꯒꯤ ꯅꯪꯕꯨꯁꯨ ꯇꯝꯕꯤꯕꯅꯤ꯫ ꯃꯐꯝ ꯑꯁꯤꯗꯤ ꯆꯤꯡꯅꯤꯗꯣ, ꯁꯥ ꯀꯩꯅ ꯊꯜꯂꯤꯕꯅꯤ꯫ ꯑꯗꯨꯅꯅꯦ, ꯅꯪꯅ ꯅꯨꯄꯤ ꯑꯃ ꯑꯣꯏꯖꯕ ꯇꯥꯔꯕꯁꯨ ꯄꯨꯝꯅꯃꯛ ꯑꯁꯤꯕꯨ ꯂꯥꯟꯊꯦꯡꯅꯅꯕ ꯉꯝꯂꯗꯕꯅꯤ꯫ ꯏꯃꯥꯅ ꯄꯨꯝꯅꯃꯛ ꯍꯥꯏꯗꯨꯅ ꯊꯛꯄꯤꯔꯤꯕ ꯑꯁꯤꯕꯨ ꯀꯔꯤꯅꯣ? ꯄꯨꯝꯅꯃꯛ ꯍꯥꯏꯔꯤꯕꯁꯦ ꯀꯅꯥꯕꯨꯅꯣ? ꯀꯅꯥꯁꯨ ꯅꯠꯇꯦꯗ, ꯅꯪ ꯋꯥꯔꯝꯂꯒꯅꯤ꯫ ꯏꯃꯥꯅꯦ, ꯆꯥꯛꯈꯨꯝꯗ ꯆꯪꯗꯨꯅ ꯅꯪꯅ ꯆꯥꯅꯅꯕ ꯏꯟꯁꯥꯡ ꯑꯍꯥꯎꯕ ꯊꯣꯡꯕꯤꯔꯨꯒꯦ꯫ ꯑꯁꯤ ꯍꯥꯏꯔꯒ ꯇꯊꯣꯠꯇꯨ ꯍꯧꯒꯠꯇꯨꯅ ꯆꯠꯈꯤꯔꯝꯃꯤ꯫ ꯅꯨꯃꯤꯠ ꯈꯔꯅꯤꯒꯤ ꯃꯇꯨꯡꯅꯤ, ꯀꯣꯅꯨꯡꯗꯅꯤ꯫ ꯅꯤꯡꯊꯧ ꯀꯣꯏꯔꯦꯡꯅ ꯃꯍꯥꯛꯀꯤ ꯃꯅꯥꯏ ꯃꯁꯤꯟ ꯈꯔ ꯀꯧꯁꯤꯟꯗꯨꯅ ꯑꯁꯨꯝꯅ ꯋꯥ ꯍꯥꯏꯔꯝꯃꯤ꯫ ꯑꯁꯣꯝꯗ ꯂꯩꯕ ꯆꯤꯡꯃꯤꯒꯤ ꯈꯨꯟꯖꯥꯁꯤꯡ ꯑꯗꯨꯅ ꯆꯤꯡ ꯑꯁꯤꯒꯤ ꯂꯣꯏꯄꯣꯠꯄꯨ ꯍꯧꯖꯤꯛ ꯐꯥꯎꯕ ꯀꯥꯔꯛꯇ꯭ꯔꯤꯕ ꯅꯠꯇ꯭ꯔꯥ? ꯃꯅꯥꯏ ꯅꯨꯄꯥ ꯑꯃꯅ, ꯏꯅꯤꯡꯊꯧ ꯏꯕꯨꯡꯉꯣ, ꯅꯅꯥꯏ ꯑꯩꯈꯣꯏꯅ ꯆꯠꯇꯨꯅ ꯋꯥꯐꯝ ꯑꯗꯨ ꯍꯥꯏꯖꯔꯨꯔꯦ꯫ ꯅꯨꯃꯤꯠ ꯈꯔꯅꯤ ꯑꯁꯤꯗ ꯁꯣꯏꯗꯅ ꯀꯥꯔꯛꯂꯒꯦ ꯍꯥꯏꯗꯨꯅ ꯇꯥꯛꯄꯤꯔꯛꯑꯦ꯫ ꯐꯔꯦ, ꯅꯨꯃꯤꯠ ꯈꯔꯅꯤ ꯑꯁꯤ ꯉꯥꯏꯔꯣ꯫ ꯃꯁꯤꯗ ꯑꯃꯨꯛꯀ ꯃꯈꯣꯏꯅ ꯀꯥꯔꯛꯇ꯭ꯔꯕꯗꯤ ꯅꯈꯣꯏ ꯈꯔꯅ ꯆꯠꯇꯨꯅ ꯈꯨꯜ ꯑꯗꯨꯒꯤ ꯈꯨꯂꯥꯛꯄ ꯑꯗꯨꯕꯨ ꯐꯥꯗꯨꯅ ꯑꯩꯒꯤ ꯅꯥꯛꯇ ꯄꯨꯔꯛꯀꯗꯕꯅꯤ꯫ ꯐꯒꯅꯤ ꯅꯤꯡꯊꯧ꯫ ꯆꯤꯡꯒꯤ ꯈꯨꯜ ꯑꯗꯨꯗꯅꯤ꯫ ꯈꯨꯂꯥꯛꯄ ꯑꯗꯨꯅ ꯈꯨꯟꯖꯥ ꯃꯌꯥꯝ ꯄꯨꯝꯕꯒ ꯃꯤꯐꯝ ꯑꯃ ꯇꯧꯔꯝꯃꯤ꯫ ꯃꯍꯥꯛꯅ ꯍꯥꯏ, ꯂꯩꯕꯥꯛ ꯑꯁꯤꯒꯤ ꯅꯤꯡꯊꯧ ꯀꯣꯏꯔꯦꯡꯅ ꯆꯍꯤꯒꯤ ꯑꯣꯏꯕ ꯂꯣꯏꯄꯣꯠ ꯑꯗꯨꯕꯨ ꯌꯥꯝꯅ ꯊꯨꯅ ꯀꯥꯔꯛꯅꯕ ꯍꯥꯏꯔꯛꯏ꯫ ꯍꯟꯗꯛꯀꯤ ꯆꯍꯤ ꯑꯁꯤꯗꯗꯤ ꯄꯥꯝꯗ ꯊꯥꯕ ꯄꯣꯠ ꯆꯩꯁꯤꯡꯁꯨ ꯂꯝꯑꯣꯛ ꯂꯥꯛꯇꯨꯅ ꯂꯣꯏꯅ ꯅꯩꯈꯥꯏꯈꯤ꯫ ꯃꯅꯥ ꯃꯁꯤꯡ ꯑꯃꯠꯇ ꯐꯖꯅ ꯂꯣꯛꯄ ꯉꯝꯈꯤꯗꯦ꯫ ꯑꯗꯨꯕꯨ ꯂꯣꯏꯄꯣꯠ ꯑꯁꯤꯗꯤ ꯀꯥꯗꯕ ꯌꯥꯗ꯭ꯔꯦ꯫ ꯑꯗꯨꯅ ꯌꯨꯝꯊꯣꯡ ꯈꯨꯗꯤꯡꯗꯒꯤ ꯃꯅꯥ ꯃꯁꯤꯡ ꯈꯔꯒ ꯃꯤꯑꯣꯏ ꯑꯃꯃꯝꯒ ꯁꯨꯡꯁꯣꯏ ꯁꯣꯏꯗꯅ ꯍꯌꯦꯡꯒꯤ ꯅꯨꯃꯤꯠ ꯑꯁꯤꯗ ꯊꯣꯛꯂꯛꯀꯗꯕꯅꯤ꯫ ꯍꯌꯦꯡꯒꯤ ꯅꯨꯃꯤꯠ ꯑꯁꯤꯗ ꯀꯣꯅꯨꯡꯗ ꯂꯣꯏꯄꯣꯠ ꯀꯥꯒꯅꯤ꯫ ꯑꯁꯨꯝꯅ ꯋꯥꯐꯝ ꯑꯁꯤ ꯈꯟꯅꯔꯕ ꯃꯇꯨꯡꯗ ꯈꯨꯟꯖꯥ ꯃꯤꯌꯥꯝꯁꯨ ꯃꯥꯒꯤ ꯃꯌꯨꯝꯗ ꯍꯟꯅꯈꯤꯔꯝꯃꯤ꯫ ꯅꯨꯃꯤꯗꯥꯡꯒꯤ ꯃꯇꯝꯅꯤ꯫ ꯂꯤꯟꯊꯣꯏꯉꯝꯕꯤꯅ ꯃꯃꯥꯗ ꯑꯁꯨꯝꯅ ꯋꯥ ꯍꯪꯉꯤ, ꯏꯃꯥ, ꯂꯩꯕꯥꯛ ꯑꯁꯤꯒꯤ ꯅꯤꯡꯊꯧ ꯀꯣꯏꯔꯦꯡ ꯑꯁꯦ ꯌꯥꯝꯅ ꯐꯠꯇꯕ ꯅꯤꯡꯊꯧ ꯑꯃꯅꯤ ꯍꯥꯏꯔꯤꯕꯁꯤꯕꯨ ꯆꯨꯝꯕ꯭ꯔꯥ? ꯂꯩꯕꯥꯛ ꯃꯤꯌꯥꯝꯒꯤ ꯁꯦꯕꯥ ꯇꯧꯔꯤꯕꯅꯤꯅ ꯑꯃꯨꯛꯁꯨ ꯐꯒꯅꯤ, ꯑꯃꯨꯛꯁꯨ ꯐꯔꯣꯏ, ꯃꯁꯤꯗꯤꯅꯦ ꯍꯧꯅꯁꯥꯅꯤ꯫ ꯑꯗꯨ ꯑꯣꯏꯔꯁꯨ ꯀꯥ ꯍꯦꯟꯅ ꯐꯠꯇꯦ ꯍꯥꯏꯅꯔꯤꯕꯁꯤꯗꯤ? ꯃꯍꯥꯛꯄꯨ ꯅꯨꯡꯁꯤꯗꯕ ꯃꯤꯑꯣꯏꯁꯤꯡꯅ ꯄꯪꯍꯥꯏꯇ ꯍꯥꯏꯖꯤꯟꯕꯅꯤ꯫ ꯑꯗꯨꯗꯤ ꯈꯨꯜ ꯑꯁꯤꯗ ꯂꯩꯔꯤꯕ ꯃꯤꯑꯣꯏ ꯑꯃꯠꯇꯅ ꯃꯍꯥꯛꯄꯨ ꯅꯨꯡꯁꯤꯗꯕ ꯑꯣꯏꯗꯣꯏꯔꯣ? ꯑꯗꯨꯝꯅ ꯍꯥꯏꯒꯅꯨ꯫ ꯐꯔꯕꯁꯨ ꯐꯠꯇ꯭ꯔꯕꯁꯨ ꯃꯍꯥꯛ ꯅꯤꯡꯊꯧꯅꯤ꯫ ꯐꯔꯦꯅꯦ, ꯑꯗꯨ ꯏꯃꯥ, ꯍꯌꯦꯡꯒꯤ ꯅꯨꯃꯤꯠ ꯑꯁꯤꯕꯨ ꯀꯔꯝ ꯇꯧꯁꯤ ꯍꯥꯏꯔꯤꯅꯣ? ꯑꯔꯩꯕ ꯈꯔ ꯄꯨꯊꯣꯛꯇꯨꯅꯅꯦ ꯄꯤꯔꯨꯕ ꯍꯥꯏꯕꯗꯨꯅꯤ꯫ ꯃꯗꯨꯒꯤ ꯅꯤꯡꯊꯧꯗꯣ ꯈꯨꯜꯁꯤꯗ ꯑꯋꯥꯕ ꯇꯥꯔꯤꯕꯁꯤꯡꯁꯦ ꯀꯔꯤꯁꯨ ꯌꯦꯡꯁꯤꯟꯕꯤꯗꯦꯀꯣ? ꯑꯗꯨꯒ ꯃꯍꯥꯛꯀꯤ ꯂꯧꯐꯝ ꯊꯣꯛꯄ ꯑꯗꯨꯕꯨꯅ ꯂꯧꯅꯅꯕ ꯍꯣꯠꯅꯕ꯫ ꯌꯥꯝ ꯐꯠꯇꯦ ꯍꯥꯏꯔꯤꯁꯤꯅꯤ꯫
ꯃꯌꯥꯝꯅ ꯐꯠꯇꯦ ꯍꯥꯏꯅꯔꯤꯕꯁꯦ ꯇꯁꯦꯡꯅ ꯆꯨꯝꯂꯝꯒꯅꯤ ꯍꯩ ꯑꯗꯨꯝꯅ ꯍꯥꯏꯒꯅꯨ ꯍꯥꯏꯔꯒ ꯏꯃꯥ ꯃꯤ ꯑꯃꯃꯝꯁꯨ ꯊꯣꯔꯛꯑꯣ ꯍꯥꯏꯕꯗꯨꯗꯤ ꯀꯝꯗꯧꯕ ꯑꯩ ꯑꯣꯏꯅ ꯊꯣꯛꯂꯨꯖꯣꯔꯥ ꯏꯃꯥ ꯑꯣꯏꯅ ꯊꯣꯛꯀꯦ ꯏꯆꯥꯅ ꯀꯔꯤꯒꯤ ꯊꯣꯛꯂꯨꯒꯅꯤ ꯌꯥꯗꯦ ꯌꯥꯗꯦ ꯑꯗꯨꯛ ꯂꯥꯞꯈ꯭ꯔꯕ ꯃꯐꯝ ꯑꯗꯨꯗ ꯏꯃꯥꯅ ꯀꯔꯝꯅ ꯆꯠꯂꯨꯒꯅꯤ ꯏꯃꯥꯗꯤ ꯄꯥꯡꯒꯜ ꯃꯌꯦꯡꯁꯨ ꯇꯥꯁꯤꯜꯂꯛꯂꯦ ꯅꯪꯕꯨ ꯆꯠꯄ ꯋꯥꯔꯣꯏꯗ꯭ꯔꯅꯦ ꯋꯥꯕꯤꯔꯣꯏꯅ ꯇꯊꯣꯠꯅ ꯂꯤꯟꯊꯣꯏꯉꯝꯕꯤꯒꯤ ꯁꯛꯇꯝ ꯑꯗꯨꯕꯨ ꯃꯃꯤꯠ ꯀꯨꯞꯇꯕ ꯃꯈꯩ ꯌꯦꯡꯂꯝꯃꯤ ꯂꯤꯟꯊꯣꯏꯉꯝꯕꯤꯅ ꯃꯃꯥꯒꯤ ꯃꯇꯧ ꯑꯗꯨꯗ ꯍꯪꯉꯤ ꯏꯃꯥ ꯀꯩꯗꯧꯔꯒꯦ ꯇꯊꯣꯠꯇꯨ ꯃꯍꯥꯛꯀꯤ ꯃꯤꯠꯂꯨ ꯑꯅꯤꯗ ꯄꯤꯔꯥꯡ ꯏꯍꯧꯔꯛꯂꯝꯃꯤ ꯃꯇꯧ ꯑꯗꯨꯗ ꯂꯤꯟꯊꯣꯏꯉꯝꯕꯤꯗꯤ ꯍꯩꯐꯝ ꯈꯪꯗ꯭ꯔꯦ ꯏꯃꯥ ꯀꯩꯗꯧꯔꯒꯦ ꯍꯥꯏꯕꯅꯤ ꯇꯊꯣꯠꯅ ꯈꯨꯝꯂꯛꯏ ꯅꯪ ꯑꯁꯦ ꯑꯩꯒꯤ ꯏꯆꯥ ꯑꯣꯏꯅ ꯐꯪꯖꯕ ꯀꯌꯥꯗ ꯂꯥꯏꯕꯛ ꯐꯈ꯭ꯔꯕꯅꯣ ꯀꯩꯅꯣ ꯏꯃꯥꯅ ꯍꯥꯏꯔꯤꯕ ꯋꯥꯐꯝꯗꯨꯕꯣ ꯑꯩꯁꯤꯕꯨ ꯅꯪꯒꯤ ꯅꯃꯥ ꯃꯥꯟꯕ꯭ꯔꯥ ꯂꯤꯟꯊꯣꯏꯉꯝꯕꯤꯗꯤ ꯃꯃꯥꯒꯤ ꯋꯥꯍꯩ ꯑꯁꯤꯗ ꯍꯦꯟꯅ ꯉꯛꯆꯥꯅꯔꯝꯃꯤ ꯏꯃꯥꯅ ꯉꯁꯤ ꯍꯪꯂꯤꯕ ꯋꯥꯐꯝ ꯑꯁꯤꯅ ꯅꯆꯥ ꯑꯩꯒꯤ ꯊꯃꯣꯏ ꯑꯁꯤꯗ ꯍꯦꯟꯅ ꯆꯤꯡꯅꯕ ꯍꯥꯏꯕ ꯑꯃ ꯑꯣꯏꯍꯜꯂꯦ ꯉꯁꯤꯗꯤ ꯏꯃꯥꯒꯤ ꯃꯐꯝꯗ ꯅꯆꯥ ꯑꯩꯒꯤ ꯊꯃꯣꯏ ꯑꯁꯤꯅ ꯆꯤꯡꯅꯔꯤꯕꯁꯤꯡ ꯑꯁꯦ ꯂꯣꯏꯅ ꯍꯪꯒꯦ ꯏꯃꯥꯅ ꯃꯤꯅꯝꯕ ꯌꯥꯎꯗꯅ ꯂꯣꯏꯅ ꯈꯨꯝꯕꯤꯌꯨ ꯅꯆꯥꯒꯤ ꯆꯤꯡꯅꯕ ꯑꯁꯤꯕꯨ ꯀꯣꯛꯍꯟꯕꯤꯌꯨ ꯑꯁꯤ ꯍꯥꯏꯗꯨꯅ ꯂꯤꯟꯊꯣꯏꯉꯝꯕꯤꯅ ꯍꯪꯖꯩ ꯑꯩꯈꯣꯏꯅ ꯂꯩꯔꯤꯕ ꯈꯨꯜ ꯑꯁꯦ ꯆꯤꯡꯒꯤ ꯈꯨꯜꯅꯤ ꯏꯃꯥ ꯅꯪꯗꯤ ꯆꯤꯡꯃꯤ ꯅꯤꯡꯉꯣꯜ ꯅꯠꯇꯦ ꯍꯥꯏꯕ ꯑꯩ ꯈꯪꯉꯤ ꯏꯃꯥꯅ ꯑꯩꯕꯨ ꯆꯤꯡꯃꯤ ꯃꯆꯥꯅꯤ ꯍꯥꯏꯅ ꯍꯥꯏꯖꯤꯟꯕꯁꯨ ꯑꯩ ꯈꯪꯉꯤ ꯈꯪꯅ ꯈꯪꯅ ꯇꯨꯃꯤꯟꯅ ꯑꯁꯨꯝ ꯂꯩꯔꯛꯈꯤꯕꯅꯤ ꯑꯗꯨꯕꯨ ꯉꯁꯤꯗꯤ ꯅꯆꯥ ꯑꯩꯒꯤ ꯊꯃꯣꯏ ꯑꯁꯤꯅ ꯈꯪꯅꯤꯡꯕꯒꯤ ꯄꯟꯗꯣꯟ ꯑꯗꯨ ꯌꯧꯔꯦ ꯑꯗꯨꯅ ꯋꯥꯐꯝ ꯄꯨꯝꯅꯃꯛ ꯁꯦꯡꯅ ꯂꯣꯏꯅ ꯍꯥꯏꯕꯤꯔꯣ ꯏꯃꯥ ꯏꯆꯥꯒꯤ ꯊꯃꯣꯏꯗ ꯆꯤꯡꯅꯔꯤꯕꯁꯤꯡ ꯑꯗꯣ ꯂꯣꯏꯅ ꯑꯆꯨꯝꯕ ꯉꯥꯛꯇꯅꯤ ꯉꯁꯤꯗꯤ ꯃꯇꯥꯡ ꯃꯇꯝ ꯆꯥꯔꯤꯉꯩ ꯑꯁꯤꯗ ꯑꯁꯦꯡꯕ ꯋꯥꯔꯤ ꯄꯨꯝꯕ ꯂꯣꯏꯅ ꯂꯤꯔꯒꯦ ꯑꯩ ꯑꯁꯦ ꯅꯪꯕꯨ ꯍꯦꯛ ꯄꯣꯛꯄꯤ ꯅꯃꯥ ꯅꯠꯇꯦ ꯑꯩꯗꯤ ꯅꯪꯕꯨ ꯌꯣꯛꯆꯕꯅꯤ ꯑꯁꯤ ꯍꯥꯏꯗꯨꯅ ꯍꯧꯈꯤꯕ ꯃꯇꯝꯗ ꯑꯣꯏꯈꯤꯕ ꯇꯝꯊꯤꯕ ꯊꯧꯗꯣꯛꯁꯤꯡ ꯑꯗꯨꯕꯨ ꯂꯣꯏꯅ ꯂꯤꯗꯨꯅ ꯈꯪꯍꯜꯂꯝꯃꯤ ꯑꯗꯨꯒ ꯑꯁꯨꯝꯅ ꯃꯈꯥ ꯇꯥꯔꯛꯏ ꯅꯪꯒꯤ ꯏꯃꯥ ꯄꯥꯕꯨꯡꯅ ꯅꯪꯒꯤ ꯊꯋꯥꯏꯕꯨ ꯀꯟꯕꯤꯌꯨ ꯍꯥꯏꯗꯨꯅ ꯑꯩꯒꯤ ꯏꯐꯝꯗ ꯅꯪꯕꯨ ꯁꯤꯟꯅꯔꯛꯈꯤ ꯑꯍꯤꯡ ꯑꯗꯨꯗ ꯑꯩꯅ ꯅꯪꯕꯨ ꯄꯨꯗꯨꯅ ꯆꯦꯟꯈꯤ ꯀꯣꯟꯅ ꯊꯪꯗ ꯆꯤꯡꯒꯤ ꯈꯨꯜ ꯑꯁꯤꯗ ꯊꯨꯡꯈꯤ ꯈꯨꯟꯖꯥ ꯃꯤꯌꯥꯝꯗ ꯅꯪ ꯑꯁꯤꯕꯨ ꯑꯩꯅ ꯍꯦꯛ ꯄꯣꯛꯆꯕ ꯏꯆꯥꯅꯤ ꯍꯥꯏꯗꯨꯅ ꯃꯤꯅꯝꯗꯨꯅ ꯊꯝꯈꯤ ꯃꯐꯝ ꯑꯁꯤꯗ ꯁꯩꯗꯥꯡꯗꯨꯅ ꯏꯃꯥ ꯏꯆꯥ ꯂꯩꯔꯛꯈꯤ ꯋꯥꯐꯝ ꯑꯁꯤꯕꯨ ꯇꯥꯕꯗ ꯂꯤꯟꯊꯣꯏꯉꯝꯕꯤꯗꯤ ꯈꯪꯐꯝ ꯈꯪꯗꯅ ꯀꯞꯆꯔꯝꯃꯤ ꯑꯩꯒꯤ ꯏꯃꯥ ꯄꯥꯕꯨꯡꯕꯨ ꯐꯠꯇ꯭ꯔꯕ ꯅꯤꯡꯊꯧ ꯑꯁꯤꯅ ꯍꯥꯠꯄ ꯇꯊꯣꯠꯅ ꯑꯃꯨꯛ ꯃꯈꯥ ꯇꯥꯔꯛꯏ ꯅꯪꯒꯤ ꯏꯃꯥ ꯄꯥꯕꯨꯡꯅ ꯃꯈꯣꯏꯒꯤ ꯂꯃꯟꯕꯨ ꯈꯨꯝꯂꯛꯎ ꯍꯥꯏꯅ ꯑꯩꯒꯤ ꯏꯐꯝꯗ ꯍꯥꯏꯔꯝꯈꯤ ꯃꯔꯝ ꯑꯁꯤꯅꯅꯤ ꯑꯩꯅ ꯅꯪꯕꯨ ꯊꯥꯡ ꯇꯥ ꯇꯝꯕꯤꯔꯤꯕ ꯅꯍꯥꯛ ꯍꯧꯖꯤꯛꯇꯤ ꯊꯥꯡ ꯇꯥ ꯅꯤꯡꯊꯤꯅ ꯍꯩꯔꯦ ꯑꯗꯨꯅ ꯍꯌꯦꯡꯒꯤ ꯅꯨꯃꯤꯠ ꯑꯁꯤꯗ ꯅꯪꯅ ꯀꯣꯅꯨꯡꯗ ꯆꯠꯄ ꯌꯥꯎꯗꯨꯅ ꯅꯃꯥ ꯅꯄꯥꯕꯨ ꯍꯥꯠꯄꯒꯤ ꯂꯃꯟ ꯑꯗꯣ ꯈꯨꯝꯂꯝꯃꯨ ꯋꯥꯐꯝ ꯑꯁꯤꯗ ꯂꯤꯟꯊꯣꯏꯉꯝꯕꯤꯗꯤ ꯊꯃꯣꯏꯗ ꯂꯃꯟ ꯈꯨꯝꯅꯤꯡꯕꯒꯤ ꯏꯅꯣꯠ ꯀꯌꯥ ꯄꯤꯔꯝꯃꯤ ꯃꯁꯥꯗ ꯅꯤꯡꯊꯧꯕꯨ ꯍꯥꯠꯂꯒꯦ ꯍꯥꯏꯅ ꯈꯟꯖꯔꯝꯃꯤ ꯏꯃꯥ ꯅꯆꯥ ꯑꯩꯅ ꯏꯃꯥꯕꯨ ꯑꯩꯕꯨ ꯍꯦꯛ ꯄꯣꯛꯄ ꯏꯃꯥꯃꯛꯅꯤ ꯍꯥꯏꯅ ꯈꯟꯖꯕꯃꯛꯇꯕꯨ ꯑꯣꯏꯔꯕꯗꯤ ꯐꯠꯇꯕ ꯅꯤꯡꯊꯧ ꯃꯤ ꯍꯥꯠꯄ ꯃꯍꯥꯛꯄꯨ ꯍꯥꯠꯄ ꯉꯝꯗꯨꯅ ꯏꯃꯥ ꯏꯄꯥ ꯍꯥꯠꯈꯤꯕꯒꯤ ꯂꯃꯟꯕꯨ ꯁꯣꯏꯗꯅ ꯈꯨꯝꯕ ꯉꯝꯕ ꯑꯣꯏꯖꯒꯦ ꯏꯃꯥꯅꯁꯨ ꯅꯪꯕꯨ ꯊꯧꯖꯥꯟꯕꯤꯔꯕꯅꯤ ꯑꯁꯨꯝꯅ ꯍꯧꯈ꯭ꯔꯕ ꯄꯨꯟꯁꯤꯒꯤ ꯋꯥꯔꯤꯁꯤꯡ ꯑꯗꯨꯕꯨ ꯂꯤꯗꯨꯅ ꯂꯃꯟꯒꯤ ꯃꯩꯔꯥ ꯑꯃ ꯆꯨꯈꯠꯄꯤꯔꯝꯃꯤ ꯃꯊꯪꯒꯤ ꯅꯨꯃꯤꯠꯅꯤ ꯈꯨꯟꯖꯥ ꯄꯨꯝꯕ ꯊꯣꯛꯇꯨꯅ ꯃꯥꯒꯤ ꯉꯝꯖꯕ ꯍꯥꯞꯇꯨꯅ ꯀꯣꯅꯨꯡꯗ ꯂꯣꯏꯄꯣꯠ ꯀꯥꯕ ꯆꯠꯅꯅꯕ ꯊꯧꯔꯥꯡꯂꯝꯃꯤ ꯃꯈꯣꯏꯁꯤꯡ ꯑꯗꯨꯒꯤ ꯃꯔꯛꯇ ꯂꯤꯟꯊꯣꯏꯉꯝꯕꯤꯁꯨ ꯌꯥꯎꯔꯝꯃꯤ ꯃꯍꯥꯛꯀꯤ ꯃꯈ꯭ꯋꯥꯡꯗ ꯊꯥꯡ ꯑꯃꯁꯨ ꯌꯦꯞꯂꯤ ꯅꯨꯄꯥ ꯑꯃꯅ ꯂꯤꯟꯊꯣꯏꯉꯝꯕꯤꯕꯨ ꯌꯦꯡꯗꯨꯅ ꯍꯥꯏꯔꯛꯏ ꯂꯤꯟꯊꯣꯏꯉꯝꯕꯤ ꯅꯪꯕꯨ ꯋꯥꯔꯣꯏꯗ꯭ꯔꯅꯦ ꯑꯗꯨꯃꯛ ꯌꯨꯝꯗ ꯂꯩꯍꯧꯔꯗꯅ ꯏꯕꯨꯡ ꯌꯥꯅꯤ ꯅꯆꯜ ꯑꯗꯨꯃꯛ ꯆꯠꯆꯒꯦ ꯍꯩ ꯅꯪꯅ ꯊꯥꯡꯒ ꯌꯦꯞꯂꯤꯕꯗꯨꯅ ꯀꯔꯤꯒꯤꯅꯣꯅꯦ ꯆꯤꯡꯌꯥ ꯂꯝꯍꯥꯡ ꯀꯌꯥ ꯐꯥꯎꯗꯨꯅ ꯆꯠꯀꯗꯧꯔꯤꯕꯅꯤꯅꯅꯦ ꯁꯥ ꯀꯩ ꯊꯦꯡꯅꯔꯕꯁꯨ ꯉꯥꯛꯊꯣꯛꯅꯕ ꯍꯥꯏꯗꯨꯅ ꯌꯦꯞꯆꯕꯅꯤ ꯍꯣꯏꯗ ꯅꯪꯗꯤ ꯊꯥꯡ ꯍꯥꯏꯕ ꯁꯥꯟꯅꯕꯁꯨ ꯌꯥꯝꯅ ꯍꯩ ꯑꯩꯈꯣꯏꯒ ꯄꯨꯟꯅ ꯑꯗꯨꯝ ꯆꯠꯈ꯭ꯔꯁꯤ ꯑꯁꯨꯝꯅ ꯍꯥꯏꯅꯗꯨꯅ ꯃꯈꯣꯏꯁꯤꯡ ꯑꯗꯨ ꯀꯣꯅꯨꯡ ꯇꯝꯅ ꯑꯁꯨꯝ ꯂꯥꯛꯂꯝꯃꯤ ꯑꯁꯨꯝ ꯂꯥꯛꯄꯅ ꯀꯣꯅꯨꯡꯗ ꯌꯧꯔꯝꯃꯤ ꯆꯤꯡꯃꯤ ꯅꯨꯄꯥ ꯑꯃꯅ ꯀꯣꯅꯨꯡꯒꯤ ꯂꯥꯟꯃꯤ ꯑꯃꯗ ꯍꯪꯒꯠꯆꯩ ꯑꯉꯝꯕ ꯑꯩꯈꯣꯏ ꯆꯤꯡꯒꯤ ꯈꯨꯜꯗꯒꯤꯅꯤ ꯂꯣꯏꯄꯣꯠ ꯀꯥꯕ ꯂꯥꯛꯆꯕꯅꯤ ꯏꯅꯤꯡꯊꯧꯕꯨ ꯑꯃꯨꯛꯇ ꯎꯅꯖꯒꯦ ꯅꯈꯣꯏꯕꯨ ꯂꯥꯛꯇꯦ ꯍꯥꯏꯗꯨꯅ ꯉꯥꯏꯔꯝꯂꯤꯕꯅꯤ ꯐꯔꯦ ꯅꯈꯣꯏꯅ ꯄꯨꯔꯛꯂꯤꯕ ꯄꯣꯠꯂꯝꯁꯤꯡ ꯑꯗꯣ
pusindu na jangkro. Makoi sing aduna polam sing adubu pusindu na konung manung da jangsilame. Linthoi ngambidi mamit aduna akoi baduda koyeng yeng jarame. Ningthau koireng na lakliba mioi sing adubu uraduna hairei. Nakoira. Chingdagi loipot karei hairibase. Mani ningthau. Nanai aikhoini. Polam singse masida leijare. Subre yengbiyo. Nanai aikhoi leijai. Nakoi shu lamsang lakpagi waramlani. Numisisu tasilakadore. Ngasige ahinga simadi konung asida yarekro. Hayeng nongalaga naramda amuk hanjaro. Phagani ningthau. Jingmi singadu ahinga duma konung aduda lainaba thaurang lammi. Linthoi ngambina wakalda khalli. Masigi ningthau se oireko. Mahak tangbo halaga. Ima ipa hatkibagi laman khumlage. Aigi sak ase lotuna. Mahak na laiba maphamda ai changlage. Linthoi ngambina ka amada tongana lairami. Mahak na lumduna lairingaida nupi amakhak fizol khara paiduna laklami. Nupi ado ningthaugi mafi marol suba chamba nupi ni. Lumduna laiba linthoi ngambina nupi adubu pharami aduga mangak kaktuna hatlami mahak na khalli. Aina nupi ase amuk saduna ningthaugi manakta changlage. Aduga ningthau aduba hatlage. Ase khanduna nupi aduna setliba fizol sing adubu loina lauthokduna mangonda setchille mamai mamit khumjille thang amaso phinungda yepsille aduga ningthaugi fizol sing adubu puduna ningthaugi ka tamna amuk chatlamme ningthaugi ka adu yauraduna mahak changi ningthauso phamduna pothaduna leirame Linthoi ngambina ningthau adubu yengduna hai iningthau phise sida leijare karigino nangna namai namit khumlibadudi nangbu mirotlo Nachade ningthau. Ase hairaga makokta khumliba phi adubu lauthoe. Ningthau koirengdu manai nupi adugi aduk phajaba masak adubu ubada pungaw ngaw khirami. Mahakna hairai. Aduk phajabi nupi nangna. Oh, karamna konung asigi minai nupi oiramlibano. Law. Nangbu maharani oihenge. Wapham asida Linthoi nganbina asumna khummi. Aidi minai nupi ni. Aingonda adugumba wakal khanbigano. Phajaba phizol setuna sanali konsiduna make semduna leigadaba nangna karigi minaigi phizol setli. Nangi phajaba phizol bu aina thongani. Aigi nakta changlo. Maharani thoisana ukhrabadi aibu mafam asidagi soidana tanthokpigani. Aigi jai. Mahakna hekta adumna tawba yabro. Ai leirisidi. Aina nangbu maharani ohengadawribani. Lao. Aigi naksida lao. Linthoi ngambido tapna makhong thangduna changsille aduga phamliba ningthau adugi tungda leptuna ningthaugi hakchang adubu tap pairami. Ningthau adudi phajaba nupi amana adumna tawrakpa aduda mathamoidu mathum marang haurami. Linthoi ngambina hai. Aibu asengki luna chana thambigadrane. Thamgani. Nangi apambata pigani. Aina pamba ama haige nang piba ngamgadra. Ngamgani. Karino nangna pamlibado. Hojingwak hekta hayo. Hojingmak pige. Nangi thawai. Asi hairaga makhwangda yepliba thang adu satoktuna ningthau koirengi managan aduda kanna thinjille. Aduga amuk satoi. Amuksu thille aduga hairei. Nangi thawai bu pambagi. Ai mafam asida lakpani. Ai nangi nayambagi machanupini. Nangna aigi ima pabungbu minungsi leitana hatokibagi lamani. Khangbra. Masidi khanglabra. Ningthau koirengdu misak adubu khanglaba tungda khudak aduda sikhirami. Linthoi ngambidu thuna yangna mafam adudagi thokhirami. Mathangi anganba ayukta chingmi makhoi sing adu makhul tamna hanakhirami. Somdana konung aduda ningthau koirengna siduna leirambagi pau asina pumnin ninkhirami. Linthoi ngambina mayum yauraduna mahaki mamada pau pumba loina tamlami. Paudam madubu tabada tathotsu yamna harau jarami. Aduni dana ichasidi. Ichadi matik mathauna leibini. Mama macha anido matung tarakpa punsidagidi yamna nungaina leiminakhirami.